ꯍꯦꯜꯂꯣ ꯑꯦꯕ꯭ꯔꯤꯋꯥꯟ, ꯃꯌꯥꯝ, ꯉꯁꯤ ꯑꯩꯅ ꯂꯥꯛꯏꯕ ꯃꯐꯝꯁꯤꯗꯤ ꯀꯥꯏꯗꯅꯣ ꯍꯥꯏꯕꯗꯀꯣ, ꯀꯁꯥꯔꯒꯤ ꯕꯣꯟꯇ꯭ꯔꯥꯄꯨꯔ ꯍꯥꯏꯔꯤꯕ ꯈꯨꯡꯒꯪꯗꯨꯒꯅꯦ꯫ ꯑꯗꯣ ꯃꯌꯥꯝꯗ ꯚ꯭ꯌꯨ ꯈꯔ ꯌꯦꯡꯍꯜꯂꯛꯀꯦ꯫ ꯑꯗꯣ ꯑꯩꯈꯣꯏꯗꯤ ꯁꯤꯗꯩꯁꯤꯗ ꯑꯩꯈꯣꯏꯒꯤ ꯏꯅꯦ ꯌꯥꯏꯃ ꯑꯣꯡꯉꯦꯕꯀꯣ꯫ ꯑꯗꯣ ꯑꯩꯅ ꯑꯉꯥꯡ ꯑꯣꯏꯔꯤꯉꯩ ꯃꯇꯝꯗ, ꯒ꯭ꯌꯥꯟꯒ ꯇꯥꯗ꯭ꯔꯤꯗ, ꯑꯗꯨ ꯃꯇꯝꯗꯗꯤ ꯂꯥꯛꯑꯝꯃꯦ ꯍꯥꯏ꯫ ꯑꯗꯣ ꯑꯩ ꯅꯤꯡꯁꯤꯡꯕ ꯉꯝꯗ꯭ꯔꯦ꯫ ꯑꯗꯣ ꯆꯥꯎꯔ ꯃꯇꯨꯡ, ꯌꯨꯝ ꯄꯥꯜꯂ ꯃꯇꯨꯡꯗ ꯑꯩꯁꯦ ꯂꯥꯛꯏꯅꯦꯕꯀꯣ꯫ ꯑꯗꯣ ꯀꯔꯤ ꯁꯥꯒꯩ ꯍꯥꯏꯕ, ꯅꯦꯅꯦ? ꯍꯥꯎꯔꯣꯡꯕꯝ꯫ ꯍꯥꯎꯔꯣꯡꯕꯝꯒꯤ ꯁꯤꯗ ꯂꯩꯔꯦ, ꯆꯅꯨ ꯍꯣꯏ꯫ ꯑꯗꯣ ꯃꯌꯥꯝ, ꯕꯣꯟꯇ꯭ꯔꯥꯄꯨꯔꯒꯤ ꯚ꯭ꯌꯨꯁꯦ ꯈꯔ ꯌꯦꯡꯍꯜꯂꯛꯀꯦ꯫ ꯑꯩꯈꯣꯏ ꯍꯧꯖꯤꯛ ꯃ꯭ꯌꯨꯖꯤꯌꯝꯗ ꯆꯠꯀꯦꯅ ꯇꯧꯔꯦꯕꯀꯣ꯫ ꯑꯗꯣ ꯃ꯭ꯌꯨꯖꯤꯌꯝꯗꯣ ꯑꯩꯗꯤ ꯑꯃꯨꯛꯇ ꯆꯠꯇ꯭ꯔꯤꯕꯅꯤꯅ ꯃꯌꯥꯝꯗꯁꯨ ꯑꯗꯨꯝ ꯌꯦꯡꯍꯜꯂꯛꯑꯒꯦ꯫ ꯃꯌꯥꯝꯗꯤ ꯃꯃꯥꯡꯒꯤ ꯚꯤꯗꯤꯑꯣꯗꯁꯨ ꯑꯗꯨꯝ ꯌꯦꯡꯉꯝꯃꯅꯤ, ꯑꯇꯣꯞꯄꯒꯤ ꯚꯤꯗꯤꯑꯣꯗꯁꯨ꯫ ꯑꯗꯣ ꯂꯥꯛꯑꯣ ꯃꯌꯥꯝ, ꯕꯣꯟꯇ꯭ꯔꯥꯄꯨꯔꯁꯦ ꯈꯔ ꯑꯦꯛꯁꯄ꯭ꯂꯣꯔ ꯇꯧꯒꯦꯀꯣ꯫ ꯑꯇꯩꯗꯤ ꯅꯥꯎꯅꯨꯗꯤ ꯅꯪꯒꯤ ꯂꯧꯅꯦ꯫ ꯕꯣꯟꯇ꯭ꯔꯥꯄꯨꯔꯒꯤ ꯁꯤꯡꯖꯨꯒꯤ ꯃꯍꯥꯎ ꯇꯪꯒꯦ꯫ ꯀꯣꯕꯤ ꯌꯥꯝ ꯌꯥꯎꯗꯦ ꯅꯣꯏꯁꯦ? ꯀꯣꯕꯤ ꯌꯥꯎꯗꯕꯅꯤ꯫ ꯃꯅꯥ ꯃꯁꯤꯡꯅ ꯍꯦꯜꯂꯦ꯫ ꯁꯤꯁꯦ ꯑꯩ ꯂꯩ ꯃꯅꯥꯒ ꯍꯥꯞꯄꯅꯤ꯫ ꯑꯩꯈꯣꯏ ꯅꯦꯅꯦ ꯂꯛꯀꯤꯇꯣꯝꯕꯤꯁꯤ ꯂꯥꯛꯑꯦ꯫ ꯅꯥꯎꯅꯨꯗꯤ? ꯅꯥꯎꯅꯨ! ꯑꯣ, ꯅꯃ ꯅꯥꯎꯅꯨ! ꯀꯩꯅꯣ ꯁꯤꯁꯦ ꯂꯩ ꯁ꯭ꯇꯥꯏꯜ ꯂꯩꯕ ꯌꯥꯝ ꯅꯨꯡꯉꯥꯏꯇꯦꯕ꯫ ꯄꯨꯟꯅ ꯀꯩꯝ ꯌꯥꯎꯗ꯭ꯔꯁꯤꯕ? ꯁꯤ ꯆꯠꯂꯦ ꯂꯩꯕ꯫ ꯄꯨꯟꯅ ꯀꯩꯗꯧꯕꯅꯣ? ꯈꯪꯗꯦ꯫ ꯈꯪꯗꯦ, ꯄꯨꯟꯅ ꯀꯩꯗꯧꯒꯦ ꯑꯝꯇ ꯌꯦꯡꯉꯨ꯫ ꯒꯥꯔꯤꯁꯦ꯫ ꯀꯔꯤ, ꯁꯤ ꯕꯣꯟꯇ꯭ꯔꯥꯄꯨꯔ ꯀꯔꯝꯕ ꯃꯐꯝ ꯍꯥꯏꯗꯣꯏꯅꯣ, ꯃꯥꯃꯣ? ꯑꯩꯗꯤ ꯁꯨꯃꯥꯏꯅ ꯇꯧꯗꯕꯅꯤꯅ ꯏꯀꯥꯏ ꯌꯥꯝꯅ꯫ ꯈꯨꯅꯤꯡꯊꯦꯛ ꯍꯥꯏꯔꯣ? ꯕꯣꯟꯇ꯭ꯔꯥꯄꯨꯔ ꯈꯨꯅꯤꯡꯊꯦꯛ ꯑꯁꯦ ꯈꯨꯅꯤꯡꯊꯦꯛꯑꯦ ꯍꯧꯖꯤꯛ꯫ ꯅꯆꯥꯅꯨꯄꯤꯗꯨꯒ꯫ ꯃꯩꯇꯩ ꯉꯥꯛꯇꯅꯦ꯫ ꯏꯆꯥꯅꯨꯄꯤ ꯅꯠꯇꯦ꯫ ꯏꯆꯥꯅꯨꯄꯤꯅꯤ, ꯏꯆꯥꯅꯨꯄꯤꯅꯤ꯫ ꯅꯠꯇꯦ, ꯅꯠꯇꯦ꯫ ꯑꯣ꯫ ꯈꯗꯦꯜꯂꯣ ꯁꯤꯁꯦ? ꯑꯣ, ꯁꯤꯡꯖꯨ ꯕꯣꯔꯥ ꯌꯣꯟꯕ꯫ ꯍꯤꯡ ꯀꯩꯊꯦꯜ꯫ ꯑꯥꯂꯨ ꯌꯣꯟꯕ, ꯍꯤꯟꯖꯥꯡ ꯅꯥꯄꯤ꯫ ꯌꯥꯝ ꯐꯖꯔꯤꯅꯦ ꯀꯩꯊꯦꯜ ꯃꯃꯤꯡꯒꯗꯤ ꯍꯤꯡ ꯀꯩꯊꯦꯜ꯫ ꯑꯇꯥꯡꯕ ꯀꯩꯊꯦꯜꯅꯦ ꯍꯥꯏꯕ꯫ ꯑꯇꯥꯡꯕ ꯀꯩꯊꯦꯜꯅꯦ, ꯈ꯭ꯋꯥꯏ ꯇꯥꯡꯕꯅꯤ꯫ ꯑꯩꯈꯣꯏ ꯑꯥꯗꯁꯨ ꯂꯩꯌꯦ ꯑꯗꯨꯗꯤ꯫ ꯍꯧꯖꯤꯛ ꯅꯃ ꯖꯌꯥ ꯕ꯭ꯂꯣꯛ ꯅꯝꯃꯤ꯫ ꯌꯥꯝ ꯆꯪꯕꯅꯤꯍꯦ꯫ ꯍꯥꯎꯋꯦ꯫ ꯂꯩꯁꯥꯕꯤꯁꯤꯡ꯫ ꯆꯠꯂꯨ, ꯆꯠꯂꯨ, ꯀꯅꯥ ꯆꯠꯂꯨ? ꯅꯪꯁꯨ ꯋꯥꯀꯤꯡ ꯆꯦꯜꯂꯨꯔꯦ꯫ ꯃꯣꯏꯁꯨ ꯌꯥꯝ ꯂꯥꯞꯄꯖꯥꯠꯅꯤ, ꯃꯣꯏ ꯃ꯭ꯌꯨꯖꯤꯌꯝꯁꯦ꯫ ꯑꯩꯗꯤ ꯋꯥꯀꯤꯡ ꯆꯦꯟꯕꯒꯤ ꯃꯁꯥ ꯄꯥꯔꯦ꯫ ꯑꯁꯤꯒ ꯑꯂꯣꯏꯕꯔꯣ ꯕꯣꯟꯇ꯭ꯔꯥꯄꯨꯔ ꯈꯨꯟꯁꯦ, ꯃꯥꯃꯣ? ꯌꯧꯔꯦ꯫ ꯑꯣ꯫ ꯁꯤ ꯃ꯭ꯌꯨꯖꯤꯌꯝ ꯔꯣꯗ꯫ ꯁꯤ ꯃ꯭ꯌꯨꯖꯤꯌꯝ ꯔꯣꯗ꯫ ꯑꯩ ꯆꯤꯡ ꯍꯥꯏꯕꯗꯨꯒꯗꯤ꯫ ꯑꯩꯈꯣꯏ ꯅꯣꯏ ꯉꯁꯥꯏ ꯉꯔꯥꯡ, ꯅꯍꯥꯟ ꯕꯣꯟꯇ꯭ꯔꯥꯄꯨꯔ ꯚꯥꯔꯠ ꯎꯄꯥꯝꯕꯤꯒ ꯃ꯭ꯌꯨꯖꯤꯌꯝ ꯊꯥꯏꯗꯣ꯫ ꯃꯦꯂꯥ, ꯚꯥꯔꯠ ꯃ꯭ꯌꯨꯖꯤꯌꯝ꯫ ꯁꯤꯡꯁꯦ ꯊꯨꯒꯥꯏꯔꯝꯃꯤꯅꯦ꯫ ꯍꯟꯗꯛꯀꯥꯟꯁꯤ ꯀꯥꯏꯔꯒ꯫ ꯒꯦꯠꯁꯦ ꯊꯣꯝꯖꯤꯜꯂꯣ, ꯊꯣꯝꯖꯤꯜꯂꯣ ꯍꯥꯏꯔꯣ? ꯀꯗꯥꯏꯗꯅꯣ? ꯒꯦꯠꯁꯤꯗꯤ ꯀꯃꯥꯏꯅ ꯇꯧꯅꯤ, ꯃꯥꯃꯣ? ꯀꯅꯥꯏ ꯀꯥꯔꯅꯣ ꯁꯦ? ꯑꯩꯈꯣꯏꯒꯤ꯫ ꯕꯔꯥꯛ ꯚꯦꯂꯤꯒꯤ ꯀꯟꯅ ꯖꯦꯀꯦꯠ ꯂꯤꯠꯁꯜꯂꯛꯏꯅꯦ ꯃꯥ ꯉꯥꯛꯇꯪꯁꯤꯒ꯫ ꯃꯣꯏꯒꯤ ꯀꯥꯔ ꯊꯧꯖꯤꯟ ꯌꯥꯔꯒ ꯑꯩꯈꯣꯏꯒꯤ ꯀꯥꯔ ꯊꯧꯖꯤꯟ ꯀꯩꯒꯤ ꯌꯥꯔꯣꯏꯗꯣꯏꯅꯣ? ꯌꯥꯝ ꯆꯥꯎꯅꯒ ꯊꯥꯔꯤꯖꯥꯠꯅꯤ꯫ ꯅꯨꯄꯤꯗꯣ ꯂꯣꯏ ꯒ꯭ꯔꯥꯏꯟꯗꯔꯅꯤ ꯃꯥꯏ ꯀꯩꯅꯣ ꯇꯧꯔꯤ, ꯑꯁꯨꯕ ꯑꯣꯏꯒꯦ ꯇꯧꯔꯤꯕ꯫ ꯒ꯭ꯔꯥꯏꯟꯗꯔꯒꯤꯁꯦ ꯈꯔꯗꯤ ꯄꯥꯏꯗ꯭ꯔꯦ꯫ ꯑꯁꯤꯒꯅꯦꯕ ꯍꯨꯏ ꯆꯦꯟ ꯁꯥꯟꯅꯩꯁꯦ꯫ ꯅꯣꯏꯒꯤ ꯍꯨꯏ ꯌꯦꯡꯉ꯫ ꯑꯣ, ꯃꯣꯏꯅ ꯎ ꯄꯥꯝꯕꯤ ꯊꯥꯕꯩ ꯎꯠꯂꯤꯗꯣ ꯁꯣꯝꯗꯔ ꯊꯥꯏꯁꯦ? ꯏꯟꯚꯥꯏꯔꯟꯃꯦꯟ ꯗꯦ ꯅꯨꯃꯤꯠꯇ ꯁꯣꯝ ꯅꯥꯀꯟꯗ ꯊꯥꯏꯕ꯫ ꯐꯝꯕ ꯌꯥꯏ꯫ ꯑꯩꯗꯤ ꯁꯣꯔꯣꯛꯇ ꯊꯥꯏ꯫ ꯁꯤ ꯀꯩ ꯂꯩꯒꯦ? ꯀꯩꯁꯨ ꯂꯩꯇꯦ꯫ ꯂꯩꯌꯦ, ꯌꯨꯝ ꯃꯅꯨꯡꯗ ꯂꯩ꯫ ꯁꯤ ꯈꯥꯝꯗ꯭ꯔꯣꯕ? ꯑꯩꯈꯣꯏ ꯌꯧꯔꯦ꯫ ꯆꯥꯎꯋꯤꯗ, ꯀꯦꯖꯤ ꯑꯃ ꯀꯩꯅꯣꯅꯦ꯫ ꯁꯨꯃꯥꯏꯅꯗꯤ ꯆꯥꯎꯗꯦ꯫ ꯃꯄꯤꯗꯨꯅ ꯈ꯭ꯋꯥꯏꯗꯩ ꯆꯥꯎꯋꯤ, ꯑꯇꯩꯉꯩꯗꯣ ꯌꯥꯝ ꯆꯥꯎꯗꯦ, ꯃꯥꯃꯣ꯫ ꯁꯤꯗꯤ ꯏꯪꯉꯝꯒꯅꯤꯍꯦ꯫ ꯅꯨꯡꯗꯥꯡꯗ ꯀꯩ ꯑꯗꯨꯝ꯫ ꯑꯣ, ꯁꯤꯒꯔ ꯄ꯭ꯔꯣꯒ꯭ꯔꯥꯝ ꯇꯧꯔꯣ ꯁ꯭ꯇꯦꯖ ꯑꯣꯏꯗꯣ꯫ ꯕꯔꯥꯛ ꯃ꯭ꯌꯨꯖꯤꯌꯝ ꯑꯦꯟ ꯂꯥꯏꯕ꯭ꯔꯦꯔꯤꯗ ꯑꯩꯈꯣꯏ ꯆꯪꯖꯔꯛꯑꯦ ꯃꯌꯥꯝ꯫ ꯏꯁꯩ ꯃꯌꯥꯝ ꯊꯥꯔꯒ ꯂꯩꯔꯝꯃꯦ꯫ ꯍꯧꯖꯤꯛ ꯑꯩ ꯕꯔꯥꯛ ꯃ꯭ꯌꯨꯖꯤꯌꯝ ꯍꯣꯜ ꯌꯧꯖꯔꯛꯑꯦ꯫ ꯑꯗꯣ ꯁꯤꯒ ꯃꯥꯃꯣ ꯂꯩꯔꯦ꯫ ꯃꯥꯃꯣꯅ ꯉꯁꯤ ꯕ꯭ꯂꯣꯛꯁꯦ ꯃꯥꯃꯣꯅ ꯃꯄꯨꯡ ꯐꯥꯍꯟꯗꯣꯏꯅꯦ꯫ ꯃꯈꯣꯏ ꯃꯥꯃꯣ ꯁꯤꯒ ꯂꯩꯔꯦ꯫ ꯑꯗꯨꯗꯤ ꯂꯥꯛꯑꯣ ꯃꯥꯃꯣ, ꯆꯪꯉꯁꯤꯀꯣ ꯒꯦꯠ꯫ ꯆꯪꯉꯣ꯫ ꯑꯗꯣ ꯑꯍꯥꯟꯕꯗ ꯁꯣꯝꯗ ꯁꯨꯄꯣꯠ ꯈꯔ ꯂꯩꯔꯤ꯫ ꯑꯣꯀꯦ꯫ ꯁꯤꯒ ꯂꯩꯔꯦ ꯇꯨ, ꯑꯩꯈꯣꯏ ꯂꯥꯛꯄꯤꯔꯕ ꯀꯀꯥꯁꯤꯡ, ꯅꯦꯅꯦꯁꯤꯡꯁꯨ꯫ ꯍꯤꯅꯤꯅꯦ ꯇꯨ꯫ ꯎꯗ ꯁꯦꯝꯕꯗꯣ꯫ ꯑꯁꯤ ꯎꯄꯨꯝꯅ ꯁꯦꯝꯕ ꯍꯤ꯫ ꯑꯣ꯫ ꯎ ꯃꯄꯨꯝ ꯑꯃꯈꯛꯇꯅ ꯍꯜꯂꯒ ꯁꯦꯝꯕ꯫ ꯌꯥꯝ ꯁꯥꯡꯉꯦ꯫ ꯑꯗꯩꯗꯤ ꯎ ꯑꯁꯦ ꯍꯤ ꯀꯩꯅꯣꯅꯤ꯫ ꯁꯤꯅ ꯁꯟꯒꯥꯔꯤ ꯂꯩꯔꯦ꯫ ꯁꯤꯅ ꯌꯦꯡꯉꯨꯅꯦ꯫ ꯒꯥꯔꯤ ꯂꯩꯔꯦ꯫ ꯊꯥꯏꯅ ꯃꯃꯥꯡꯉꯩꯒꯤ ꯉꯥꯛꯇꯅꯤ꯫ ꯍꯧꯖꯤꯛꯇꯤ ꯑꯝꯇ ꯎꯗ꯭ꯔꯦ ꯂꯩꯕ꯫ ꯁꯤꯅ ꯀꯩ? ꯃꯈꯣꯡ꯫ ꯁꯤꯅ ꯀꯥꯡꯒꯤ ꯆꯀꯥ꯫ ꯒꯥꯔꯤ ꯆꯀꯥ꯫ ꯌꯦꯡꯉꯨꯅꯦ, ꯁꯟ ꯒꯥꯔꯤꯒꯁꯦ ꯈꯨꯆꯥꯎ ꯑꯃꯅꯤꯀꯣ꯫ ꯑꯩꯈꯣꯏꯅ ꯇꯤꯚꯤꯗ ꯅꯣꯏ ꯂꯨꯅꯥ ꯀꯥꯏꯗꯣ ꯎꯔꯝꯃꯔꯣꯏ, ꯂꯨꯅꯥꯗꯨ꯫ ꯇꯤꯚꯤꯗ ꯎꯕꯗꯗꯤ ꯀꯌꯥꯝ ꯂꯨꯅꯥꯗꯨꯗꯤ ꯎꯏꯌꯦ꯫ ꯂꯨꯅꯥꯗꯤ ꯎꯏ꯫ ꯂꯨꯅꯥ ꯀꯧꯕ꯭ꯔꯥ ꯁꯤ ꯍꯤꯁꯦ? ꯒꯥꯔꯤ ꯂꯨꯅꯥ꯫ ꯑꯣ, ꯑꯩꯗꯤ ꯍꯤꯗꯣ ꯀꯧꯕ꯭ꯔꯥ ꯈꯜꯂꯨꯔꯦ꯫ ꯒꯥꯔꯤ ꯂꯨꯅꯥꯗꯨꯕꯨ ꯍꯤꯌꯦ ꯂꯨꯅꯥ ꯀꯧꯕ꯭ꯔꯥ? ꯂꯧꯎ ꯁꯤꯡꯎ ꯊꯕꯛꯁꯤꯅ ꯉꯥꯄ꯭ꯔꯨꯝ ꯐꯥꯅꯕꯩ꯫ ꯉꯥꯄ꯭ꯔꯨꯝꯒꯤ ꯂꯨꯅꯤꯁꯦ, ꯉꯥꯄ꯭ꯔꯨꯝ ꯐꯥꯅꯕꯩ ꯂꯨ꯫ ꯊꯥꯏꯅꯒꯤ ꯑꯍꯟꯁꯤꯡꯁꯤꯅ ꯁꯤꯖꯤꯟꯅꯔꯝꯃꯤꯁꯤꯡꯁꯦ꯫ ꯑꯁꯤ ꯂꯧ ꯁꯦꯝꯕ ꯈꯣꯠꯄ, ꯂꯧ ꯎꯕꯒꯤ ꯀꯩꯅꯣ ꯉꯥꯛꯇꯅꯤ ꯁꯤꯗ ꯂꯩꯁꯦ꯫ ꯇ꯭ꯔꯦꯛꯇꯔꯒꯨꯝꯕ ꯃꯈꯨꯠ ꯆꯥꯎꯋꯦ꯫ ꯇ꯭ꯔꯦꯛꯇꯔ ꯅꯠꯇꯦ, ꯅꯥꯄꯤ ꯁꯦꯡꯅꯕꯩ꯫ ꯁꯤ ꯅꯥꯄꯤ ꯁꯦꯡꯅꯕꯩ ꯅꯠꯇ꯭ꯔꯣ? ꯅꯥꯄꯤ ꯁꯦꯡꯅꯕꯩ ꯂꯧ ꯃꯈꯣꯡ ꯁꯣꯝꯅꯕꯩꯅꯤꯅꯦ꯫ ꯁꯤꯁꯨ ꯉꯥ꯫ ꯁꯤꯁꯨ꯫ ꯄꯥꯈꯪꯕ ꯅꯤꯡꯊꯧ ꯇꯣꯡꯉꯝꯃꯤ ꯃꯤꯁꯦ ꯍꯥꯟꯅ꯫ ꯁꯤꯅ ꯀꯔꯤ? ꯍꯥꯟꯅ꯫ ꯁꯤꯒꯤ ꯃꯔꯥꯁꯦ꯫ ꯁꯦ ꯕꯤꯖꯣꯏ ꯒꯣꯕꯤꯟꯗ, ꯁ꯭ꯔꯤ ꯁ꯭ꯔꯤ ꯕꯤꯖꯣꯏ ꯒꯣꯕꯤꯟꯗ ꯃꯅꯤꯄꯨꯔ ꯁꯒꯣꯜꯕꯟꯗ ꯂꯩꯕ ꯑꯗꯨꯒꯤ ꯅꯤꯡꯊꯧꯒꯤ ꯍꯤꯌꯥꯡ ꯍꯤꯔꯦꯟꯅꯤ꯫ ꯍꯤꯌꯥꯡ ꯍꯤꯔꯦꯟ ꯇꯥꯟꯅꯕ ꯍꯤꯔꯕ? ꯍꯤꯌꯥꯡ ꯍꯤꯔꯦꯟ ꯇꯥꯟꯅꯅꯕꯒꯤ ꯍꯤꯗꯨꯅꯤ꯫ ꯃꯅꯤꯄꯨꯔꯗꯩ ꯗꯣꯅꯦꯠ ꯇꯧꯔꯛꯏꯅꯦꯕ ꯁꯦ? ꯃꯅꯤꯄꯨꯔꯗꯩ ꯗꯣꯅꯦꯠ ꯇꯧꯔꯛꯏꯅꯤ꯫ ꯌꯥꯝ ꯂꯥꯞꯅ ꯀꯃꯥꯏꯅ ꯄꯨꯔꯛꯏꯅꯣ ꯌꯦꯡꯉꯨꯅꯦ꯫ ꯌꯥꯝ ꯐꯖꯩ ꯑꯩꯈꯣꯏ ꯃꯩꯇꯩꯒꯤ꯫ ꯃꯨꯔꯇꯤ ꯑꯃ ꯈꯤꯟꯕ ꯍꯧꯒꯠꯂꯦ, ꯃꯊꯪ ꯃꯊꯪ ꯃꯨꯔꯇꯤ ꯄꯨꯝꯅꯃꯛ꯫ ꯂꯝꯌꯥꯟꯕ ꯍꯤꯖꯝ ꯏꯔꯥꯕꯣꯠ꯫ ꯀꯩꯒꯤ? ꯅꯪꯒꯤ ꯎꯄꯨ ꯐꯃꯨꯡ ꯃꯇꯣꯝ ꯆꯦꯜꯂꯤ ꯀꯥꯏꯗꯣ ꯁꯤꯃ, ꯁꯤ ꯑꯣ, ꯆꯀꯥ ꯄꯥꯟꯕꯁꯤꯅ ꯆꯦꯜꯂꯤꯕ꯫ ꯃꯇꯣꯝꯗ ꯆꯦꯜꯂꯤ ꯍꯥꯏꯗꯣ ꯁꯤꯅꯤ꯫ ꯁꯦ, ꯑꯁꯤ ꯑꯩꯈꯣꯏꯒꯤ ꯕꯣꯔꯈꯂꯥ ꯀꯃꯥꯔꯕꯣꯟꯗꯒꯤ ꯆꯧꯗ꯭ꯔꯤ ꯍꯥꯏꯕꯒꯤ ꯃꯌꯨꯝꯗꯒꯤ ꯗꯣꯅꯦꯁꯟ ꯇꯧꯔꯛꯏꯅꯤ ꯁꯦ꯫ ꯑꯣ, ꯌꯦꯡꯉꯨꯅꯦ, ꯀꯁꯥꯔꯒꯤꯅꯦꯕ꯫ ꯀꯁꯥꯔꯒꯤ꯫ ꯌꯦꯡꯉꯨ, ꯊꯥꯏꯅꯒꯤꯁꯦ ꯌꯦꯡꯉꯨ꯫ ꯀꯔꯤ ꯈꯨꯟ ꯍꯥꯏꯕ, ꯃꯥꯃꯣ? ꯕꯣꯔꯈꯣꯂꯥ꯫ ꯕꯣꯔꯈꯣꯂꯥꯗꯒꯤ ꯗꯣꯅꯦꯁꯟ ꯇꯧꯔꯛꯏꯅꯦꯕ꯫ ꯌꯦꯡꯉꯣ, ꯁꯤ ꯐꯃꯨꯡꯁꯦ ꯆꯀꯥ ꯄꯥꯜꯂꯤ꯫ ꯀꯌꯥꯝ ꯆꯥꯎꯋꯤꯅꯣ? ꯀꯃꯥꯏꯅ ꯀꯥꯔꯝꯗꯣꯏꯅꯣ ꯁꯤꯕꯣ? ꯐꯃꯨꯡ꯫ ꯎꯄꯨ, ꯍꯧꯖꯤꯛꯀꯤ ꯎꯄꯨ ꯄꯥꯂꯣꯡ꯫ ꯊꯥꯏꯅꯒꯤ꯫ ꯕꯣꯛꯁ ꯄꯥꯂꯣꯡꯗꯣ ꯑꯗꯨꯅꯤ꯫ ꯊꯣꯏꯗꯤ ꯃꯥꯃꯣ꯫ ꯑꯍꯥꯟꯕ ꯑꯣꯏꯅ ꯁꯣꯝ ꯅꯥꯀꯟꯗꯒꯤ ꯍꯧꯁꯤꯀꯣ꯫ ꯁꯤ ꯂꯩꯔꯦ ꯑꯩꯈꯣꯏꯒꯤ ꯃꯩꯇꯩꯒꯤ ꯅꯤꯡꯊꯧꯁꯤꯡꯒꯤ, ꯃꯍꯥꯔꯥꯅꯤꯁꯤꯡꯒꯤ, ꯑꯗꯩꯗꯤ ꯅꯤꯡꯊꯦꯝ ꯃꯆꯥꯁꯤꯡꯒꯤ ꯀ꯭ꯋꯥꯒꯣꯛ ꯍꯥꯏꯅ ꯃꯁꯤ ꯁꯅꯥ ꯏꯕꯦꯝꯃꯒꯤ ꯑꯎꯟꯄꯣꯠ ꯉꯥꯛꯇꯅꯤ꯫ ꯅꯤꯡꯊꯧ ꯍꯥꯛꯇꯛꯇ ꯁꯤ ꯃꯌꯥꯝꯁꯤꯁꯨ ꯃꯣꯏꯒꯤ ꯁꯅꯥ ꯏꯕꯦꯝꯃꯒꯤ, ꯁꯅꯥ ꯀꯥꯡꯕꯨꯒꯤ, ꯅꯤꯡꯊꯧ ꯀꯥꯡꯕꯨꯒꯤ ꯑꯎꯟꯄꯣꯠ, ꯑꯎꯟꯄꯣꯠꯇ ꯌꯥꯎꯗꯕ ꯌꯥꯗꯕ ꯃꯁꯛ ꯅꯥꯏꯕ ꯃꯣꯏꯒꯤ ꯄꯣꯠ ꯉꯥꯛꯇꯅꯤ꯫ ꯑꯗꯩ ꯁꯤꯗ ꯂꯩꯔꯦ ꯄꯦꯅꯥ, ꯑꯩꯈꯣꯏ ꯃꯩꯇꯩꯒꯤ ꯄꯦꯅꯥ꯫ ꯃꯣꯔꯦ ꯑꯇꯩꯁꯦ ꯐꯣꯁꯤꯜ ꯅꯨꯡ, ꯅꯨꯡꯁꯦ ꯃꯈꯟ ꯃꯈꯟꯒꯤ ꯐꯣꯁꯤꯜ ꯍꯥꯏꯗꯤ ꯑꯩꯈꯣꯏꯒꯤ ꯃꯌꯦꯛ ꯊꯣꯛꯄ ꯅꯨꯡ, ꯑꯗꯩ ꯀꯩꯅꯣ ꯇꯧꯕ ꯅꯨꯡ, ꯑꯗꯩ ꯈꯣꯡꯒꯨꯟ ꯇꯥꯕ ꯅꯨꯡ, ꯑꯗꯩꯗꯤ ꯁꯤꯗꯩꯁꯤꯗ ꯃꯆꯤ ꯃꯔꯥꯡ ꯊꯣꯛꯄ ꯅꯨꯡ ꯃꯌꯥꯝꯁꯦ, ꯎꯗꯩ ꯑꯣꯟꯕ ꯅꯨꯡ, ꯎꯗꯩ ꯑꯣꯟꯕ ꯅꯨꯡ, ꯑꯁꯤ ꯃꯈꯥꯗꯁꯨ ꯎꯗꯩ ꯑꯣꯟꯕ, ꯎꯗꯩ ꯑꯣꯟꯕ ꯅꯨꯡꯁꯤꯡ, ꯑꯗꯩ ꯁꯤ ꯃꯈꯥꯒꯤꯁꯤꯁꯨ ꯎꯗꯩ ꯑꯣꯟꯕ ꯅꯨꯡ ꯐꯣꯁꯤꯜ ꯍꯥꯏꯁꯤꯅꯤ꯫ ꯑꯗꯩꯁꯤꯅ ꯑꯩꯈꯣꯏ ꯊꯥꯏꯅꯒꯤ ꯁꯦꯔ ꯅꯨꯡ, ꯃꯥꯅꯦ, ꯁꯣꯝꯗꯩ ꯊꯥꯏꯅꯒꯤ ꯀꯩꯅꯣ ꯆꯦꯛ ꯄꯀꯥ ꯆꯜꯂꯝꯕꯩ ꯌꯨꯝ ꯄꯀꯥ ꯇꯧꯕꯒꯤ ꯁꯦꯞꯇ ꯂꯩꯕꯁꯤꯡꯁꯦ꯫ ꯑꯅꯤꯁꯦ ꯄꯨꯡꯅꯤ꯫ ꯑꯗꯩ ꯁꯤꯅ? ꯑꯗꯨꯁꯨ ꯄꯨꯡꯅꯤ ꯂꯣꯏꯅ꯫ ꯑꯁꯤꯁꯤꯡꯁꯤꯅ ꯁꯅꯥ ꯍꯥꯏ ꯀꯩ RK ꯀꯥꯡꯕꯨꯒꯤꯅꯤ ꯍꯥꯏꯔꯣ ꯁꯤꯁꯦ? RK ꯀꯥꯡꯕꯨ꯫ ꯑꯣ, ꯑꯣ꯫ ꯑꯗꯨ ꯃꯩꯇꯩꯒꯤ ꯔꯥꯖꯀꯨꯃꯥꯔ ꯀꯥꯡꯕꯨ ꯃꯩꯇꯩꯒꯤ꯫ ꯑꯗꯣ ꯏꯅꯥꯛ ꯈꯨꯟꯕ ꯀꯥꯡꯕꯨ꯫ ꯅꯤꯡꯊꯦꯝ ꯃꯆꯥꯇ ꯅꯠꯇꯦ꯫ ꯏꯅꯥꯛ ꯈꯨꯟꯕ ꯀꯥꯡꯕꯨ꯫ ꯊꯥꯏꯅ ꯃꯃꯥꯡꯉꯩꯒꯤ ꯏꯅꯥꯛ ꯈꯨꯟꯕ ꯀꯥꯡꯕꯨ, ꯖꯣꯃꯤꯗꯥꯔ ꯀꯥꯡꯕꯨꯒꯤ ꯂꯣꯏꯅ ꯃꯁꯦ ꯂꯣꯏꯅ ꯇꯧꯅꯔꯝꯃꯤ ꯅꯤꯡꯊꯧ꯫ ꯗꯣꯅꯦꯁꯟ ꯀꯥꯏꯗꯩ ꯂꯥꯛꯏꯕꯁꯦ? ꯗꯣꯅꯦꯁꯟꯁꯦ ꯃꯐꯝ ꯃꯐꯝꯗꯩ ꯂꯥꯛꯏ꯫ ꯃꯁꯤ ꯃꯐꯝ ꯃꯐꯝꯗꯩ ꯗꯣꯅꯦꯁꯟ ꯂꯥꯛꯏ, ꯖꯥꯔꯤꯕꯣꯟꯗꯩ ꯂꯥꯛꯏ, ꯃꯅꯤꯄꯨꯔꯗꯒꯤ ꯂꯥꯛꯏ, ꯑꯗꯩꯗꯤ ꯂꯈꯤꯄꯨꯔꯗꯩ ꯂꯥꯛꯏ, ꯈꯨꯃꯟꯗꯒꯤ, ꯑꯗꯩꯗꯤ ꯀꯩꯅꯣ ꯁꯤꯡꯒ꯭ꯔꯤꯕꯣꯟꯗꯩ ꯂꯥꯛꯏ꯫ ꯃꯥꯏꯀꯩ ꯃꯥꯏꯀꯩꯗꯒꯤ ꯗꯣꯅꯦꯁꯟ ꯑꯌꯥꯝꯕ ꯁꯤꯗ ꯂꯩꯔꯤꯕ ꯄꯨꯝꯅꯃꯛꯁꯦ ꯑꯗꯨꯝ ꯗꯣꯅꯦꯁꯟ ꯉꯥꯛꯇꯅꯤ꯫ ꯄꯨꯝꯅꯃꯛ ꯃꯌꯥꯝꯅ ꯄꯤꯕꯤꯔꯛꯄ ꯅꯨꯡꯁꯤꯕꯤꯕꯗꯒꯤ ꯅꯨꯡꯖꯥꯎꯒꯤꯗꯃꯛꯇ꯫ ꯑꯗꯩ ꯁꯣꯝ ꯅꯥꯀꯟꯗ ꯂꯩꯔꯦ ꯃꯇꯝ ꯑꯣꯟꯅꯕꯒꯤ꯫ ꯂꯩꯉꯣꯏꯒꯤ ꯀꯩꯅꯣꯗ ꯃꯇꯝ ꯑꯣꯟꯕ꯫ ꯑꯩꯈꯣꯏꯗꯤ ꯑꯩꯈꯣꯏ ꯐꯤꯂꯝꯗꯒ ꯌꯦꯡꯕꯗꯣ, ꯎꯕꯗꯣ꯫ ꯑꯗꯩ ꯁꯤ ꯖꯄꯥꯟꯒꯤ ꯋꯥꯔꯗ ꯕꯣꯝ, ꯃꯅꯤꯄꯨꯔꯗ ꯊꯥꯗꯔꯝꯕ ꯕꯣꯝ ꯉꯥꯛꯇꯅꯤ ꯁꯦ꯫ ꯌꯦꯡꯉꯨꯅꯦ꯫ ꯄꯣꯈꯥꯏ ꯌꯥꯎꯗꯕ ꯕꯣꯝ꯫ ꯑꯗꯩꯗꯤ ꯃꯣꯏꯕꯨꯡ, ꯃꯈꯜ ꯃꯈꯜꯒꯤ ꯃꯣꯏꯕꯨꯡ ꯂꯩꯔꯦ꯫ ꯑꯗꯩ ꯊꯥꯏꯅꯒꯤ ꯙꯣꯅꯦꯁꯣꯔ ꯎꯆꯦꯛꯀꯤ ꯃꯆꯤꯟ, ꯑꯗꯩꯗꯤ ꯁꯥꯃꯨ ꯗꯇꯥꯟ, ꯑꯣꯛꯀꯤ ꯃꯌꯥ, ꯑꯣꯛꯀꯤ ꯃꯌꯥ, ꯃꯁꯤꯅ ꯆꯧꯕꯣꯔ ꯃꯔꯨ ꯀꯥꯏꯗꯣ, ꯆꯧꯕꯣꯔ ꯁꯥꯟꯅꯕ ꯃꯍꯥꯚꯥꯔꯠꯀꯤ ꯆꯧꯕꯣꯔ ꯀꯥꯏꯗꯣ꯫ ꯑꯁꯤꯅꯤ ꯁꯥꯃꯨ ꯗꯇꯥꯟꯅ ꯁꯥꯕ ꯄꯣꯠ ꯉꯥꯛꯇꯅꯤ꯫ ꯁꯤ ꯃꯩꯇꯩꯅ ꯁꯥꯗꯣꯏꯅ꯫ ꯃꯩꯇꯩꯒꯤ ꯀꯪꯂꯥ꯫ ꯑꯗꯩꯗꯤ, ꯑꯣ, ꯁꯤꯅ ꯐ꯭ꯔꯤꯗꯝ ꯐꯥꯏꯇꯔ꯫ ꯆꯃꯨꯁꯤ꯫ ꯃꯣꯔꯦꯁꯤꯅ ꯑꯩꯈꯣꯏ ꯁꯂꯥꯏ ꯇꯔꯦꯠꯀꯤ ꯇꯥ꯫ ꯁꯂꯥꯏ ꯇꯔꯦꯠꯀꯤ꯫ ꯑꯣ, ꯑꯩꯈꯣꯏ ꯃꯩꯇꯩ ꯁꯂꯥꯏ ꯇꯔꯦꯠꯀꯤ꯫ ꯇꯥꯁꯦ, ꯁꯤꯒꯤ ꯇꯥꯁꯦ ꯄꯥꯏ ꯂꯥꯛꯑꯗꯤ ꯑꯩ ꯈꯨꯃꯟꯅꯤ ꯍꯥꯏꯗꯣꯏꯅꯤ, ꯁꯤ ꯄꯥꯏ ꯂꯥꯛꯑꯒ ꯃꯣꯏꯔꯥꯡꯅꯤ ꯍꯥꯏꯗꯣꯏꯅꯤ, ꯃꯗꯨ ꯈꯪꯅꯕꯒꯤ꯫ ꯃꯥꯒꯤ ꯀꯩꯅꯣꯁꯦ ꯈꯪꯅꯕꯒꯤ, ꯖꯥꯇꯤꯁꯦ ꯈꯪꯅꯕꯒꯤ꯫ ꯃꯩꯇꯩꯗꯁꯨ ꯑꯩꯈꯣꯏ ꯖꯥꯇꯤ ꯂꯩꯗꯅ, ꯖꯥꯇꯤ ꯇꯔꯦꯠ, ꯍꯣꯏ, ꯃꯥꯄꯟ, ꯍꯣꯏ꯫ ꯃꯥꯄꯟ ꯊꯣꯛ ꯂꯩꯌꯦꯕ꯫ ꯑꯗꯨ ꯇꯔꯦꯠꯁꯤꯒꯤ ꯑꯗꯨꯝ ꯆꯠꯅꯕꯤ ꯑꯣꯏꯅ ꯇꯔꯦꯠꯁꯤ ꯆꯠꯅꯔꯤ꯫ ꯃꯉꯥꯡ, ꯂꯨꯋꯥꯡ, ꯈꯨꯃꯟ, ꯎꯆꯦꯛ ꯇꯔꯦꯠ ꯀꯥꯏꯅ ꯍꯥꯏꯁꯦ꯫ ꯑꯗꯨꯅ ꯑꯁꯤ ꯇꯥꯁꯦ ꯄꯥꯏ ꯂꯥꯛꯑꯗꯤ ꯑꯩ ꯑꯗꯨꯅꯤ, ꯑꯗꯨꯅꯤ꯫ ꯁꯤ ꯑꯃꯣꯝꯒꯤ ꯇꯥ꯫ ꯑꯗꯩ ꯁꯣꯝꯗ ꯌꯦꯡꯉꯣ, ꯁꯤꯅ ꯁꯅꯥ ꯆꯍꯤ 3 ꯍꯥꯏꯕ ꯃꯤꯗꯣ ꯃꯃꯤꯡ ꯇꯥꯕ꯭ꯔꯥ? ꯁꯅꯥ ꯆꯍꯤ 3꯫ ꯁꯅꯥ ꯆꯍꯤ 3꯫ ꯀꯩꯗꯧꯕꯗ ꯁꯤꯖꯤꯟꯅꯩꯕ ꯁꯤꯅ? ꯁꯤꯁꯨ ꯂꯥꯟꯒꯤ? ꯆꯥꯔꯤꯕꯅ ꯃꯥꯅ ꯄꯥꯏꯔꯝꯕ ꯇꯥꯅꯤ ꯁꯤꯁꯦ꯫ ꯂꯥꯟꯃꯤꯅꯦꯕ, ꯂꯣꯠꯇꯅ ꯂꯩꯈ꯭ꯔꯦꯕ ꯃꯅꯤꯄꯨꯔꯗꯩ ꯆꯦꯜꯂꯛꯑꯒ꯫ ꯑꯩꯈꯣꯏ ꯁꯤꯒ ꯑꯗꯨꯝ ꯁꯤꯈ꯭ꯔꯦ, ꯃꯥꯡꯈ꯭ꯔꯃꯦꯕ ꯃꯥꯁꯦ, ꯁꯤꯈ꯭ꯔꯦ, ꯆꯪꯈ꯭ꯔꯦ, ꯊꯤ ꯐꯪꯗ꯭ꯔꯃꯦꯕ꯫ ꯑꯁꯤ ꯃꯥ ꯄꯥꯏꯔꯝꯕ ꯇꯥꯅꯤ꯫ ꯑꯗꯩ ꯑꯇꯩꯁꯤꯅ ꯈꯨꯠꯁꯨ ꯇꯥ, ꯑꯌꯥꯝꯕ ꯃꯤꯅ ꯃꯈꯜ ꯃꯈꯜ ꯂꯩꯔꯦ, ꯊꯥꯏꯅꯒꯤ꯫ ꯃꯈꯜ ꯃꯈꯜ ꯊꯥꯏꯅꯒꯤ ꯅꯤꯡꯊꯧꯁꯤꯡꯅ꯫ ꯅꯤꯡꯊꯧꯁꯤꯡ, ꯑꯗꯩꯗꯤ ꯃꯥꯏꯆꯧ, ꯑꯀꯟ ꯑꯊꯧꯁꯤꯡꯅ꯫ ꯑꯀꯟ ꯑꯊꯧꯁꯤꯡꯅ꯫ ꯄꯥꯏꯅꯔꯝꯕ ꯇꯥ ꯉꯥꯛꯇꯅꯤ꯫ ꯑꯗꯩ ꯁꯤꯅ ꯑꯃꯨꯛ ꯊꯥꯏꯅ ꯃꯃꯥꯡꯉꯩꯗ ꯅꯨꯡꯒꯤ ꯖꯨꯒꯇ ꯌꯣꯠꯁꯤ ꯁꯦꯝꯕ ꯍꯩꯇ꯭ꯔꯤꯉꯩꯗ ꯇꯥꯁꯤ ꯁꯤꯒꯨꯝꯕ ꯃꯆꯤ, ꯑꯗꯩꯗꯤ ꯁꯔꯨꯅ ꯁꯦꯝꯕ ꯇꯥ, ꯑꯗꯩ ꯃꯆꯤꯅ ꯁꯦꯝꯕ ꯇꯥ ꯉꯥꯛꯇꯅꯤ꯫ ꯁꯤ ꯂꯝꯕꯨ ꯇꯥ ꯍꯥꯏꯅ, ꯂꯝꯕꯨ ꯇꯥ ꯍꯥꯏꯁꯦ ꯊꯥꯏꯅ ꯁꯤꯒꯤꯁꯤꯡꯁꯦ ꯀꯩꯅꯣꯅ ꯀꯩ ꯐꯥꯅꯕ, ꯑꯗꯩ ꯁꯑꯣꯝ ꯐꯥꯅꯕ, ꯑꯆꯧ ꯑꯆꯧꯕ ꯁꯑꯣꯝ, ꯑꯆꯧ ꯑꯆꯧꯕ ꯀꯩ ꯂꯥꯛꯏꯁꯤꯡꯁꯦ ꯐꯥꯅꯕꯒꯤ ꯑꯍꯟꯁꯤꯡꯁꯦ ꯊꯥꯏꯅꯒꯤ ꯑꯀꯟ ꯑꯊꯧ ꯂꯥꯟ ꯍꯩꯕ ꯀꯥꯡꯕꯨꯅ ꯄꯥꯏꯅꯔꯝꯕꯅꯤ꯫ ꯑꯁꯤ ꯋꯥꯒꯤ ꯊꯕꯛꯅꯤ, ꯋꯥꯒꯤ ꯊꯕꯛ ꯂꯨꯕꯥꯛꯅꯤ꯫ ꯂꯨꯕꯥꯛ, ꯁꯤꯅ ꯂꯨꯕꯥꯛ ꯑꯆꯧꯕ꯫ ꯂꯨꯕꯥꯛ ꯑꯆꯧꯕ꯫ ꯁꯤꯅ ꯐꯦꯡꯒꯥꯔꯨ꯫ ꯁꯤꯅ ꯀꯩ? ꯑꯁꯤ ꯄꯨꯡꯅꯤ꯫ ꯄꯨꯡꯁꯤ ꯇꯤꯡ ꯉꯝꯗꯅ ꯂꯩꯔꯦ꯫ ꯑꯣ, ꯑꯗꯩ ꯁꯤ ꯊꯥꯡ ꯑꯆꯧꯕꯁꯤꯅ? ꯁꯤ ꯊꯥꯡ ꯑꯆꯧꯕꯁꯦ ꯀꯣꯅꯨꯡꯗ ꯏꯔꯥꯠ ꯊꯥꯡ, ꯊꯥꯏꯅ ꯏꯔꯥꯠꯂꯝꯕ꯫ ꯑꯣ, ꯙꯨꯞ ꯊꯥꯕꯒꯤꯁꯨ ꯂꯩꯌꯦ꯫ ꯏꯔꯥꯠꯂꯤ, ꯍꯧꯖꯤꯛꯁꯨ ꯏꯔꯥꯠꯂꯤ꯫ ꯑꯁꯤ ꯍꯧꯖꯤꯛ ꯂꯥꯟ ꯀꯟꯈꯠꯂꯛꯑꯗꯤ ꯁꯤꯅ ꯑꯗꯨꯝ ꯍꯧꯖꯤꯛꯁꯨ ꯁꯤꯗ ꯑꯗꯨꯝ ꯄ꯭ꯔꯃꯥꯟ ꯄ꯭ꯔꯨꯐ ꯄꯤꯔꯤ ꯍꯥꯏꯕ ꯍꯧꯖꯤꯛꯁꯨ ꯑꯗꯨꯝ꯫ ꯑꯃꯒꯤ ꯈꯪꯗꯦ, ꯑꯃꯒꯤ ꯈꯪꯗꯦ, ꯑꯩꯈꯣꯏ ꯃꯅꯥꯛ ꯅꯛꯄ ꯃ꯭ꯌꯨꯖꯤꯌꯝꯗ ꯇꯣꯏ ꯇꯣꯏꯅ ꯂꯥꯛꯄ ꯀꯣ, ꯀꯥꯡꯕꯨꯁꯤꯡꯁꯤꯒꯤ ꯃꯃꯪꯗ ꯈꯪꯗꯦ, ꯑꯃꯗ ꯈꯪꯗꯦ, ꯑꯩ ꯉꯁꯤ ꯅꯣꯡ ꯅꯤꯅꯤꯁꯤꯗꯤ ꯂꯥꯟ ꯍꯧꯗꯣꯔꯤ, ꯀꯟꯗꯣꯔꯤ, ꯃꯅꯤꯄꯨꯔꯗ ꯂꯥꯟ ꯀꯜꯂꯤꯁꯦ꯫ ꯍꯥꯏꯗꯤ ꯃꯃꯪꯗ ꯈꯪꯗꯦ, ꯑꯃꯗ ꯈꯪꯗꯦ, ꯑꯗꯨꯝ ꯍꯥꯏꯔꯝꯕꯅꯤ꯫ ꯍꯣꯏ, ꯍꯣꯏ꯫ ꯏꯁ, ꯊꯥꯡꯁꯤꯅꯕꯨ ꯍꯥꯏꯔꯝꯃꯤꯅꯦ, ꯋꯥ ꯉꯥꯡꯉꯤꯅꯦ ꯑꯩ ꯃꯪꯗ ꯀꯥ ꯍꯥꯏꯔꯒ ꯍꯌꯦꯡ ꯅꯣꯡꯉꯥꯜꯂꯒꯗꯤ ꯅꯣꯡꯃꯩ ꯗꯣꯡ ꯗꯣꯡ ꯀꯥꯞꯅꯔꯦ, ꯑꯗꯨ ꯁꯤꯔꯦ, ꯑꯗꯥ ꯁꯤꯔꯦ꯫ ꯃꯥꯅꯤꯅꯦ꯫ ꯄꯥꯎꯗ ꯇꯥꯕ꯫ ꯑꯁꯤ ꯀꯥꯏ ꯗꯣꯅꯦꯁꯟ? ꯃꯅꯤꯄꯨꯔꯗ ꯂꯥꯛꯏꯔꯥ ꯁꯦ? ꯃꯅꯤꯄꯨꯔꯗꯩ ꯂꯥꯛꯏꯅꯦ ꯁꯤꯁꯨ꯫ ꯑꯗꯩ ꯁꯤꯗ ꯁꯂꯥꯏ ꯇꯔꯦꯠꯀꯤ ꯊꯥꯡ꯫ ꯍꯣꯏ꯫ ꯁꯂꯥꯏ ꯇꯔꯦꯠꯀꯤ ꯑꯩꯈꯣꯏꯒꯤ ꯇꯥ ꯂꯩꯕꯗꯧꯅ ꯁꯂꯥꯏ ꯇꯔꯦꯠꯀꯤ ꯊꯥꯡ꯫ ꯃꯉꯥꯡ, ꯂꯨꯋꯥꯡ, ꯈꯨꯃꯟ, ꯑꯉꯣꯝ, ꯀꯔꯤ, ꯃꯣꯏꯔꯥꯡ, ꯃꯣꯏꯔꯥꯡ꯫ ꯈꯥꯉꯥꯝꯕ, ꯁꯔꯥꯡ ꯂꯩꯁꯥꯡꯊꯦꯝ, ꯀꯣ, ꯁꯤꯅ ꯂꯥꯏꯊꯥꯡ꯫ ꯑꯗꯩ ꯁꯂꯥꯏ ꯇꯔꯦꯠꯀꯤ ꯇꯦꯟ꯫ ꯁꯤ ꯇꯦꯜꯂꯣ ꯁꯦ? ꯁꯤꯅ ꯇꯦꯟꯅꯤ꯫ ꯃꯆꯥ ꯃꯆꯥ꯫ ꯌꯥꯝ ꯐꯖꯅ ꯊꯝꯕꯤꯔꯝꯃꯤꯅꯦ꯫ ꯇꯦꯟꯁꯦ ꯀꯥꯞꯈ꯭ꯔꯦ, ꯌꯥꯝ ꯁꯥꯁꯦ ꯐꯖꯈ꯭ꯔꯕ ꯄꯥꯜꯂꯦ꯫ ꯑꯩꯈꯣꯏ ꯃꯩꯇꯩ ꯑꯩꯈꯣꯏꯒꯤ ꯄꯥꯜꯂꯒ ꯑꯗꯩꯗꯤ ꯑꯩꯒꯤ ꯑꯦꯔꯤꯌꯥꯁꯤꯗꯤ ꯂꯥꯟꯁꯟꯅ ꯃꯉꯥꯡꯒꯤ ꯇꯦꯟꯁꯤꯅ ꯀꯥꯞꯄ ꯁꯥꯁꯦ ꯈꯨꯃꯟꯒꯤ ꯑꯦꯔꯤꯌꯥ꯫ ꯕꯔꯥꯛ ꯃ꯭ꯌꯨꯖꯤꯌꯝ ꯑꯦꯟ ꯂꯥꯏꯕ꯭ꯔꯦꯔꯤꯁꯤꯒꯀꯣ, ꯑꯁꯤꯒꯩꯁꯤꯒ ꯑꯩꯈꯣꯏꯅ ꯎꯕ ꯐꯪꯗ꯭ꯔꯕ ꯄꯣꯠ ꯆꯩ ꯃꯌꯥꯝ ꯑꯃ ꯌꯥꯝꯅ ꯂꯣꯏ ꯎꯕ ꯐꯪꯒꯅꯦꯕ꯫ ꯑꯗꯨꯅ ꯑꯩ ꯄꯥꯔꯠ 1, 2 ꯈꯥꯏꯗꯣꯛꯆꯔꯒꯦ, ꯅꯠꯇ꯭ꯔꯒꯗꯤ ꯂꯣꯏꯅꯁꯨ ꯍꯥꯞꯅꯤꯡꯕꯀꯣ, ꯃꯩꯇꯩ ꯑꯩꯈꯣꯏꯒꯤꯁꯦꯀꯣ, ꯃꯦꯃꯣꯔꯤꯁꯨ ꯑꯣꯏꯅꯕꯒꯤꯗꯃꯛꯇ꯫ ꯑꯁꯤꯒꯩꯁꯤꯒ ꯐꯖ ꯐꯖꯕ ꯋꯥꯔꯤ, ꯅꯨꯡꯁꯤ ꯅꯨꯡꯁꯤꯕ ꯋꯥꯔꯤ ꯃꯥꯃꯣꯅꯁꯨ ꯌꯥꯝꯅ ꯂꯤꯔꯤ꯫ ꯑꯗꯣ ꯅꯦꯛꯁ ꯄꯥꯔꯠꯇ ꯌꯦꯡꯃꯤꯟꯅꯔꯁꯤꯀꯣ, ꯅꯠꯇ꯭ꯔꯗꯤ ꯚꯤꯗꯤꯑꯣꯁꯦ ꯌꯥꯝꯅ ꯁꯥꯡꯉꯅꯦꯕꯀꯣ꯫ ꯑꯗꯣ ꯃꯊꯪ ꯃꯊꯪ ꯌꯥꯝ ꯐꯖ ꯐꯖꯕ ꯋꯥꯔꯤ ꯂꯩꯔꯤꯀꯣ꯫ ꯗꯣꯅꯦꯠ ꯑꯌꯥꯝꯕꯅ ꯃꯤꯁꯤꯡꯁꯦ ꯃꯅꯤꯄꯨꯔꯗꯩꯁꯨ ꯗꯣꯅꯦꯠ ꯇꯧꯕꯤꯔꯛꯏ, ꯑꯗꯩꯗꯤ ꯀꯁꯥꯔꯒꯤꯗꯁꯨ ꯑꯩꯈꯣꯏꯒꯤ ꯆꯠꯅꯕꯤꯒꯤ ꯃꯇꯨꯡ ꯏꯟꯅ ꯑꯩꯈꯣꯏꯒꯤ ꯀꯌꯥꯝ ꯀꯁꯥꯔꯒꯤ ꯃꯅꯨꯡꯗꯁꯨ ꯀꯌꯥꯝ ꯅꯨꯡꯁꯤ ꯅꯨꯡꯁꯤꯕ ꯄꯣꯠꯆꯩꯁꯤꯡ ꯂꯩꯔꯝꯃꯤ ꯍꯥꯏꯕꯗꯣ ꯌꯦꯡꯃꯤꯟꯅꯁꯤ꯫ ꯃꯅꯤꯄꯨꯔꯗꯩꯁꯨ ꯀꯣ ꯗꯣꯅꯦꯠ ꯇꯧꯕꯤꯔꯛꯄ ꯄꯣꯠꯆꯩꯁꯤꯡꯗꯣ ꯂꯣꯏꯅꯃꯛ ꯄꯟꯖꯔꯛꯀꯅꯤ ꯅꯦꯛꯁ ꯕ꯭ꯂꯣꯛꯇ꯫ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯒꯦ, ꯅꯠꯇ꯭ꯔꯥ ꯃꯌꯥꯝ? ꯅꯦꯛꯁ ꯚꯤꯗꯤꯑꯣ ꯉꯥꯏꯔꯝꯃꯣ꯫ ꯑꯩꯈꯣꯏꯅ ꯁꯤꯒꯤ ꯄꯨꯡꯁꯦ